ꯏꯔꯦꯡ ꯈꯨꯟꯗ ꯅꯍꯥꯟ ꯊꯣꯛꯈꯤꯕ ꯊꯧꯗꯣꯛ ꯍꯥꯏꯕ ꯇꯥꯔꯦ, ꯑꯩꯈꯣꯏꯒꯤ ꯋꯦꯇꯤꯡ ꯁꯦꯗ ꯊꯨꯒꯥꯏꯔꯝꯃꯒ ꯃꯐꯝ ꯑꯗꯨꯗ ꯌꯨꯡꯕ ꯅꯨꯡꯗ ꯅꯥꯒꯥ ꯃꯤꯌꯥꯝꯗ ꯀꯥꯏꯍꯧꯔꯒ ꯑꯩꯈꯣꯏꯒꯤ ꯀꯨꯀꯤꯂꯦꯟ ꯊꯥꯖꯤꯜꯂꯝꯕꯒꯤ ꯃꯥꯌꯣꯛꯇ ꯑꯩꯈꯣꯏꯒꯤ ꯂꯝꯕꯤ ꯊꯤꯡꯕꯒꯤ ꯈꯣꯡꯖꯪꯁꯦ ꯍꯧꯖꯤꯛ ꯐꯥꯎꯕ ꯑꯗꯨꯝ ꯆꯠꯊꯔꯤ ꯍꯥꯏꯕ ꯇꯥꯔꯦ ꯑꯣꯖꯥ꯫ ꯁꯤ ꯃꯇꯥꯡꯗꯗꯤ ꯑꯩꯈꯣꯏꯒꯤ ꯅꯥꯒꯥꯅ ꯅꯝꯅ ꯇꯥꯕ ꯃꯐꯝꯁꯤꯡꯗ ꯐꯣꯡꯅ ꯈꯨꯠꯂꯥꯏ ꯄꯥꯏꯔꯒ ꯁꯦꯀ꯭ꯌꯨꯔꯤꯇꯤ ꯐꯣꯔꯁ ꯃꯃꯥꯡꯗ ꯈꯨꯠꯂꯥꯏ ꯄꯥꯏꯔꯒ ꯊꯣꯛꯂꯛꯑꯒ ꯑꯩꯈꯣꯏꯒꯤ ꯀꯤꯍꯟ ꯈꯪꯍꯟꯕꯒꯤ ꯊꯕꯛ ꯆꯠꯊꯕ, ꯑꯗꯨꯒ ꯇꯦꯂꯤꯐꯣꯟꯒꯤ ꯈꯨꯠꯊꯥꯡꯗ ꯑꯩ ꯅꯥꯒꯥ ꯏꯔꯦꯡ ꯈꯨꯟꯒꯤ ꯆꯤꯌꯔꯃꯦꯟ ꯆꯤꯐꯇ ꯐꯥꯎꯕꯗ ꯐꯣꯟ, ꯋꯥꯆꯦꯞꯀꯤ ꯈꯨꯠꯊꯥꯡꯗ ꯑꯃꯗꯤ ꯐꯣꯟ ꯇꯧꯔꯛꯑꯒ, ꯌꯨꯝ ꯅꯈꯣꯏꯗ ꯅꯣꯡꯃꯩ ꯀꯥꯞꯁꯤꯜꯍꯧꯔꯥ ꯅꯠꯇ꯭ꯔꯒꯅ ꯑꯗꯨꯒꯨꯝꯕ ꯑꯀꯤ ꯑꯈꯪ ꯄꯤꯕꯒꯤ ꯊꯕꯛꯁꯦ ꯐꯣꯟꯗ ꯐꯥꯎꯕ ꯇꯧꯔꯛꯑꯦꯅ ꯐꯣꯡꯅ ꯄꯥꯎ ꯆꯦꯁꯤꯡꯗ ꯑꯃꯗꯤ ꯁꯣꯁꯤꯌꯦꯜ ꯃꯦꯗꯤꯌꯥꯁꯤꯡꯗ ꯑꯗꯨꯃꯛ ꯊꯥꯗꯣꯔꯛꯑ ꯐꯥꯎꯕꯗ ꯍꯧꯖꯤꯛ ꯐꯥꯎꯕ ꯍꯥꯏꯔꯤꯕ ꯏꯔꯦꯡ ꯈꯨꯟꯁꯤ ꯈꯛꯇ ꯅꯠꯇꯅ ꯑꯩꯈꯣꯏ ꯃꯃꯥꯡꯗꯁꯨ ꯑꯗꯨꯝ ꯁꯤꯒꯤ ꯋꯥꯊꯣꯛꯁꯦ ꯊꯣꯛꯈꯤꯕ ꯂꯩꯈ꯭ꯔꯦ ꯍꯥꯏꯕ ꯇꯥꯔꯦ ꯑꯣꯖꯥ꯫ ꯈꯨꯠꯂꯥꯏ ꯊꯤꯡꯒꯠꯂꯛꯎ ꯍꯥꯏꯕꯒꯤ ꯇꯨꯡꯗ, ꯈꯨꯠꯂꯥꯏ ꯊꯤꯡꯒꯠꯅꯈ꯭ꯔꯕꯒꯤ ꯇꯨꯡꯗ ꯁꯨꯃꯥꯏꯅ ꯈꯨꯠꯂꯥꯏ ꯄꯥꯏꯔꯒ ꯃꯤꯌꯥꯝꯗ ꯑꯀꯤ ꯑꯈꯪ ꯄꯤꯕꯒꯤ ꯊꯕꯛꯁꯦ ꯑꯗꯨꯝ ꯆꯠꯊꯔꯒ ꯂꯥꯛꯏꯕꯅꯤ꯫ ꯑꯗꯨꯕꯨ ꯍꯧꯖꯤꯛ ꯐꯥꯎꯕ ꯁꯦꯟꯇꯔꯒꯤ ꯃꯥꯏꯀꯩꯗꯒꯤ ꯀꯩꯒꯨꯝꯕ ꯋꯥꯐꯝ ꯑꯃꯠꯇ ꯊꯝꯃꯛꯄ ꯂꯩꯇ꯭ꯔꯤ꯫ ꯍꯧꯖꯤꯛ ꯐꯥꯎꯕ ꯆꯠꯊꯔꯤꯕ ꯏꯔꯦꯡ ꯈꯨꯟꯒꯤ ꯊꯧꯗꯣꯛ ꯑꯃꯗꯤ ꯃꯃꯥꯡꯗ ꯊꯣꯛꯈꯤꯕ ꯊꯧꯗꯣꯛꯁꯤꯡꯗ ꯀꯔꯤꯒꯨꯝꯕ ꯋꯥꯐꯝ ꯑꯃꯠꯇ ꯔꯤꯑꯦꯛ ꯇꯧꯔꯛꯇꯕ, ꯀꯩꯒꯨꯝꯕ ꯄꯥꯎꯈꯨꯝ ꯑꯃꯠꯇ ꯄꯤꯔꯛꯇꯕ ꯍꯥꯏꯇꯥꯔꯦ, ꯁ꯭ꯋꯥꯏ ꯃꯇꯥꯡꯗ ꯑꯣꯖꯥ ꯀꯃꯥꯏꯅ ꯌꯦꯡꯕ ꯌꯥꯅꯤ? ꯑꯗꯨꯒ ꯀꯩ ꯃꯔꯝꯒꯤꯅꯣ ꯍꯥꯏꯕꯗꯨꯅꯤ ꯑꯣꯖꯥ? ꯑꯩꯈꯣꯏ ꯃꯅꯤꯄꯨꯔꯁꯦ ꯇꯁꯦꯡꯅ ꯇꯝꯄꯥꯛꯀꯤ ꯖꯒꯥꯗ ꯑꯩꯈꯣꯏ ꯂꯣ ꯆꯞ ꯆꯥꯅ ꯑꯗꯨꯝ ꯑꯦꯛ ꯇꯧꯔꯤ꯫ ꯑꯗꯨꯒ ꯆꯤꯡꯒꯤ ꯖꯒꯥꯗꯗꯤ ꯂꯣ ꯂꯩꯇꯕꯒ ꯄꯥꯡꯈꯛ ꯑꯣꯏ ꯍꯥꯏꯕꯅꯤ꯫ ꯂꯣ ꯂꯩꯇꯕꯒ ꯄꯥꯡꯈꯛꯁꯦ ꯃꯁꯤ ꯑꯣꯏꯗ꯭ꯔꯕ ꯀꯥꯟꯗ ꯑꯩꯈꯣꯏ ꯃꯅꯤꯄꯨꯔꯗ ꯆꯥꯎꯈꯠꯄ ꯈꯨꯟꯅꯥꯏ ꯑꯣꯏꯒꯅꯤ, ꯏꯪ ꯇꯞꯄ ꯃꯥꯟꯅꯕ ꯈꯨꯟꯅꯥꯏ ꯑꯣꯏꯒꯅꯦꯕ꯫ ꯇꯁꯦꯡꯅ ꯁꯨꯗ ꯂꯩꯔꯤꯕ ꯑꯗꯨꯒꯨꯝꯂꯕ ꯒ꯭ꯔꯥꯎꯟ ꯔꯨꯜ ꯊꯨꯒꯥꯏꯔꯒ ꯇꯧꯔꯤꯕꯁꯤꯡ ꯑꯁꯦ, ꯃꯁꯤꯗꯒꯤꯅꯤ ꯉꯁꯤ ꯆꯤꯟ ꯀꯨꯀꯤ ꯅꯥꯔꯀꯣ ꯇꯦꯔꯣꯔꯤꯁ ꯍꯥꯏꯅ ꯃꯈꯣꯏꯕꯨ ꯃꯤꯡꯊꯣꯜꯂꯤꯁꯦ ꯑꯩꯈꯣꯏꯅ꯫ ꯀꯔꯤꯒꯤꯅꯣ ꯍꯥꯏꯕꯗ ꯃꯣꯏꯅ ꯉꯁꯤ ꯐꯥꯎꯕꯗ ꯇꯧꯔꯤꯕ ꯊꯕꯛꯁꯤꯡꯁꯦ ꯑꯐꯕ ꯊꯕꯛ ꯑꯝꯇ ꯇꯧꯗꯦ꯫ ꯍꯥꯏꯗꯤ ꯍꯥꯏꯋꯦꯁꯤꯡꯗꯒꯤ ꯂꯨꯠ ꯇꯧꯕ, ꯑꯗꯨꯒ ꯄꯣꯄꯤ ꯊꯥꯕ, ꯅꯣꯡꯃꯩ ꯂꯂꯣꯟꯕ, ꯗ꯭ꯔꯒ ꯂꯂꯣꯟꯕ ꯃꯈꯣꯏꯒꯤ ꯃꯊꯧ ꯉꯥꯛꯇꯅꯤ꯫ ꯑꯗꯨꯅ ꯍꯥꯏꯔꯤꯕ ꯃꯤꯁꯤꯡ ꯑꯁꯤꯅ ꯃꯈꯣꯏꯒꯤ ꯐꯠꯇꯕ ꯊꯕꯛ ꯇꯧꯕꯁꯦ ꯏꯟꯗꯤꯌꯥꯒꯤ ꯑꯣꯏꯕ ꯃꯈꯣꯏꯒꯤ ꯄꯣꯂꯤꯁꯤ ꯑꯣꯏꯔꯝꯕ ꯌꯥꯏ, ꯁꯦꯟꯇꯔꯒꯤ ꯑꯣꯏꯕꯅ ꯉꯁꯤ ꯇꯨꯃꯤꯟꯅ ꯑꯗꯨꯝ ꯌꯦꯡꯉꯒ ꯂꯩꯕꯁꯦ ꯃꯁꯤ ꯌꯥꯝꯅ ꯂꯥꯏꯕꯛ ꯊꯤꯕꯅꯤ꯫ ꯌꯥꯔꯒꯗꯤ ꯑꯩꯈꯣꯏꯒꯤ ꯇꯝꯄꯥꯛꯇ ꯆꯠꯅꯔꯤꯕ ꯂꯣꯁꯦ ꯃꯁꯤ ꯇꯁꯦꯡꯅ ꯆꯤꯡꯗꯁꯨ ꯆꯠꯅꯔꯕ ꯃꯇꯨꯡꯗ ꯑꯩꯈꯣꯏ ꯇꯁꯦꯡꯅ ꯅꯨꯡꯉꯥꯏꯕ, ꯏꯪ ꯇꯞꯄ ꯁꯨꯡꯁꯣꯏ ꯁꯣꯏꯗꯅ ꯑꯣꯏꯔꯛꯀꯅꯤ ꯍꯥꯏꯕ ꯋꯥꯐꯝ ꯑꯗꯨꯅꯤ꯫ ꯑꯗꯨꯅ ꯉꯁꯤꯒꯤ ꯅꯥꯒꯥꯁꯤꯡꯅ ꯇꯥꯔꯤꯕ ꯃꯐꯝꯁꯤꯡꯗ ꯃꯤꯅ ꯏꯪꯅ ꯆꯤꯛꯅ ꯂꯩꯖꯔꯤꯕ ꯃꯐꯝꯗꯨꯗ ꯆꯪꯁꯤꯜꯂꯒ ꯃꯤꯒꯤ ꯋꯦꯇꯤꯡ ꯁꯦꯗꯇꯨꯗ ꯆꯪꯁꯤꯜꯂꯒ ꯍꯦꯛꯇ ꯊꯨꯒꯥꯏꯕ, ꯑꯐꯥꯎ ꯑꯔꯤꯡ ꯁꯥꯕ, ꯅꯣꯡꯃꯩ ꯄꯥꯏꯔꯒ ꯆꯠꯄꯁꯤꯕꯨ ꯀꯔꯝꯕ ꯂꯩꯕꯥꯛꯇ ꯂꯩ? ꯍꯥꯏꯕꯗꯤ ꯃꯥꯅ ꯉꯁꯤ ꯁꯨꯗ ꯂꯩꯔꯦ, ꯁꯁꯄꯦꯟꯁꯟ ꯑꯣꯐ ꯑꯣꯄꯔꯦꯁꯟꯗ ꯂꯩꯔꯦ, ꯑꯗꯨ ꯑꯣꯏꯔꯒꯗꯤ ꯃꯥ ꯅꯣꯡꯃꯩ ꯄꯥꯏꯔꯒ ꯆꯠꯂꯨ ꯍꯥꯏꯕꯒꯤ ꯑꯗꯨꯝꯕ ꯂꯣꯗꯤ ꯌꯥꯎꯗꯦ꯫ ꯑꯗꯨꯗꯤ ꯒ꯭ꯔꯥꯎꯟ ꯔꯨꯜ ꯊꯨꯒꯥꯏꯕꯅꯦꯕ꯫ ꯒ꯭ꯔꯥꯎꯟ ꯔꯨꯜ ꯊꯨꯒꯥꯏꯔꯒꯗꯤ ꯏꯟꯗꯤꯌꯥꯒꯤ ꯑꯦꯛꯀꯤ ꯃꯇꯨꯡ ꯏꯟꯅ ꯍꯣꯝ ꯗꯤꯄꯥꯔꯠꯃꯦꯟꯅ ꯃꯗꯨ ꯌꯦꯡꯁꯤꯟꯐꯝ ꯊꯣꯛꯏꯅꯦꯕ꯫ ꯌꯦꯡꯁꯤꯟꯗ꯭ꯔꯤꯗꯨ ꯀꯔꯤ ꯃꯔꯝꯒꯤꯅꯣ? ꯑꯗꯨ ꯑꯣꯏꯕ ꯇꯥꯔꯒꯗꯤ ꯑꯩꯈꯣꯏ ꯃꯅꯤꯄꯨꯔꯗ ꯉꯁꯤ ꯐꯥꯎꯕꯗ ꯑꯩꯈꯣꯏ ꯇꯁꯦꯡꯅ ꯏꯪ ꯇꯞꯄ ꯄꯨꯔꯛꯇ꯭ꯔꯤꯕꯁꯦ, ꯏꯟꯗꯤꯌꯥꯅ ꯃꯗꯨ ꯀꯨꯝꯍꯩ ꯑꯣꯏꯅ ꯌꯦꯡꯕꯁꯦ ꯇꯣꯛꯄꯤꯔꯣꯏꯁꯦ꯫ ꯏꯟꯗꯤꯌꯥꯅ ꯃꯗꯨ ꯈꯪꯅ ꯈꯪꯅ ꯎꯁꯤꯟꯅꯗꯕ ꯁꯥꯕꯗꯨ ꯇꯣꯛꯄꯤꯔꯣꯏꯁꯤ꯫